ꯕ꯭ꯔꯦꯛꯀꯤ ꯃꯇꯨꯡꯗ ꯃꯈꯥ ꯇꯥꯕ ꯄꯥꯎ ꯑꯃꯨꯛ ꯄꯤꯖꯔꯤ꯫ ꯍꯧꯖꯤꯛ ꯍꯧꯖꯤꯛꯇ ꯐꯪꯕ ꯄꯥꯎꯗ, ꯃꯅꯤꯄꯨꯔ ꯍꯥꯏ ꯀꯣꯔꯠꯅ ꯂꯩꯉꯥꯛ ꯄꯥꯏꯔꯤꯕ BJPꯗ ꯆꯣꯡꯁꯤꯟꯈꯤꯕ ꯀꯪꯒ꯭ꯔꯦꯁꯀꯤ MLA ꯇꯔꯦꯠꯀꯤ ꯃꯊꯛꯇ ꯇꯥꯈꯤꯕ ꯗꯤꯁꯀ꯭ꯋꯥꯂꯤꯐꯤꯀꯦꯁꯟ ꯀꯦꯁ ꯑꯃꯒꯤ ꯔꯥꯏꯗ ꯁ꯭ꯄꯤꯀꯔꯒꯤ ꯇ꯭ꯔꯤꯕ꯭ꯌꯨꯅꯦꯜꯅ MLA ꯇꯔꯦꯠꯀꯤ ꯀꯦꯁ ꯗꯤꯁꯄꯣꯖ ꯇꯧꯗ꯭ꯔꯤꯕ ꯐꯥꯎꯕ ꯃꯈꯣꯏꯕꯨ ꯑꯦꯁꯦꯝꯕ꯭ꯂꯤ ꯆꯪꯕꯗ ꯊꯤꯡꯕ ꯊꯝꯈ꯭ꯔꯦ꯫ ꯍꯤꯔꯝ ꯑꯁꯤꯒꯤ ꯃꯇꯥꯡꯗ ꯑꯩꯈꯣꯏꯒꯤ ꯄꯥꯎꯃꯤ ꯍꯦꯝꯆꯟꯗ꯭ꯔ ꯂꯩꯔꯦ꯫ ꯍꯦꯝꯆꯟꯗ꯭ꯔ꯫ ꯃꯇꯝ ꯀꯌꯥꯒꯤ ꯃꯃꯥꯡꯗꯒꯤ ꯃꯅꯤꯄꯨꯔꯒꯤ ꯂꯦꯖꯤꯁꯂꯦꯇꯤꯚ ꯑꯦꯁꯦꯝꯕ꯭ꯂꯤꯒꯤ ꯇ꯭ꯔꯤꯕ꯭ꯌꯨꯅꯦꯜꯗ ꯄꯟꯗꯨꯅ ꯂꯩꯔꯛꯈꯤꯕ ꯀꯪꯒ꯭ꯔꯦꯁ MLA ꯇꯔꯦꯠꯀꯤ ꯃꯊꯛꯇ ꯊꯥꯡꯒꯠꯂꯛꯈꯤꯕ ꯀꯦꯁ ꯑꯁꯤ ꯑꯊꯨꯕ ꯃꯇꯝꯗ ꯀꯦꯁ ꯑꯁꯤꯒꯤ ꯔꯥꯏ ꯆꯞ ꯆꯥꯕ ꯇꯥꯗ꯭ꯔꯤꯕ ꯐꯥꯎꯕ ꯉꯁꯤ ꯃꯅꯤꯄꯨꯔꯒꯤ ꯍꯥꯏ ꯀꯣꯔꯠꯀꯤ ꯁꯤꯡꯒꯜ ꯕꯦꯟꯆ ꯖꯁꯇꯤꯁ KH ꯅꯣꯕꯤꯟꯅ ꯊꯣꯛꯂꯛꯄ ꯔꯥꯏ ꯑꯃꯒꯤ ꯃꯇꯨꯡ ꯏꯟꯅ MLA ꯇꯔꯦꯠ ꯑꯁꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯅꯨꯡꯗ ꯆꯪꯕ ꯌꯥꯔꯔꯣꯏ ꯍꯥꯏꯕꯒꯤ ꯔꯥꯏ ꯑꯃ ꯉꯁꯤ ꯇꯥꯔꯛꯂꯤ꯫ ꯔꯥꯏ ꯑꯁꯤꯒꯤ ꯃꯇꯨꯡ ꯏꯟꯅ ꯂꯥꯛꯂꯤꯕ ꯇꯥꯔꯤꯛ 19ꯗ ꯄꯥꯡꯊꯣꯛꯀꯗꯧꯔꯤꯕ ꯔꯥꯖ꯭ꯌ ꯁꯚꯥꯒꯤ ꯃꯤꯈꯜ ꯑꯁꯤꯗ ꯍꯥꯏꯔꯤꯕ MLA ꯇꯔꯦꯠ ꯑꯁꯤ ꯁꯔꯨꯛ ꯌꯥꯕ ꯌꯥꯒꯗꯧꯔꯤꯕ꯭ꯔꯥ ꯅꯠꯇ꯭ꯔꯒ ꯌꯥꯔꯣꯏꯗꯧꯔꯤꯕ꯭ꯔꯥ ꯍꯥꯏꯕ ꯑꯁꯤ ꯍꯧꯖꯤꯛ ꯐꯥꯎꯕꯗꯤ ꯇꯝꯕ ꯉꯝꯗꯅ ꯂꯩꯔꯤ꯫